ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯗꯔ ꯕꯖꯥꯔ ꯖꯥꯃꯦ ꯃꯁꯖꯤꯗꯀꯤ ꯏꯁꯨ ꯂꯣꯏꯁꯤꯟꯈ꯭ꯔꯦ, ꯑꯃꯨꯀꯣꯛ꯫ ꯑꯃꯨꯀꯣꯛꯅ ꯊꯥ ꯑꯁꯤꯒꯤ ꯇꯥꯡ 26ꯇ ꯁꯗꯔ ꯕꯖꯥꯔ ꯖꯥꯃꯦ ꯃꯁꯖꯤꯗꯀꯤ ꯃꯇꯥꯡꯗ KKL ꯀꯧꯕ ꯂꯨꯞ ꯑꯃꯒꯤ ꯊꯧꯃꯤꯅꯤ ꯍꯥꯏꯕ ꯃꯤꯑꯣꯏ ꯈꯔꯅ ꯚꯤꯗꯤꯑꯣ ꯑꯃ ꯑꯞꯂꯣꯗ ꯇꯧꯗꯨꯅ ꯃꯤꯌꯥꯝꯗ ꯀꯝꯃꯨꯅꯦꯜꯒꯤ ꯑꯣꯏꯕ ꯄ꯭ꯔꯣꯚꯣꯀꯦꯇꯤꯚ ꯑꯣꯏꯕ ꯋꯥꯐꯝ ꯐꯣꯡꯗꯣꯛꯈꯤꯕ ꯑꯗꯨꯒ ꯃꯔꯤ ꯂꯩꯅꯅ ꯄꯨꯡ 48ꯒꯤ ꯃꯅꯨꯡꯗ ꯃꯤꯌꯥꯝꯗ ꯑꯦꯄꯣꯂꯣꯖꯤ ꯇꯧꯒꯗꯕꯅꯤ ꯍꯥꯏꯕ ꯋꯥꯐꯝ ꯃꯦꯗꯤꯌꯥꯒꯤ ꯈꯨꯠꯊꯥꯡꯗ ꯊꯝꯈꯤꯕ꯫ ꯃꯈꯥ ꯇꯥꯔꯛꯄꯗ ꯀ꯭ꯔꯤꯃꯤꯅꯦꯜ ꯀꯦꯁ ꯐꯥꯏꯜ ꯇꯧꯈꯤꯕ ꯑꯗꯨꯒ ꯃꯔꯤ ꯂꯩꯅꯅ SP Imphal ꯋꯦꯁꯅ ꯈꯪꯍꯜꯂꯛꯄꯒꯤ ꯃꯇꯨꯡ ꯏꯟꯅ SP conference ꯍꯣꯜꯗ ꯑꯃꯨꯀꯣꯛ ꯃꯁꯖꯤꯗ ꯀꯃꯤꯇꯤ ꯑꯃꯗꯤ KKLꯒꯤ ꯊꯧꯃꯤꯁꯤꯡ ꯄꯨꯟꯅ ꯐꯝꯃꯤꯟꯅꯈꯤ꯫ ꯃꯤꯐꯝ ꯑꯗꯨꯗ ꯄꯨꯂꯤꯁꯀꯤ ꯃꯥꯏꯀꯩꯗꯒꯤ SP Imphal west ꯑꯃꯁꯨꯡ OC City PS ꯁꯔꯨꯛ ꯌꯥꯈꯤ꯫ ꯄꯨꯂꯤꯁꯀꯤ ꯃꯥꯏꯀꯩꯗꯒꯤ ꯑꯃꯨꯀꯣꯛꯅ ꯁ꯭ꯇꯦꯠꯃꯦꯟꯠ ꯄꯤꯈꯤꯕ ꯅꯨꯃꯤꯠ, ꯍꯥꯏꯕꯗꯤ ꯑꯥꯒꯁ 27, 2021ꯗ ꯍꯥꯏꯔꯤꯕ ꯚꯤꯗꯤꯑꯣ ꯑꯗꯨꯒ ꯃꯔꯤ ꯂꯩꯅꯅ ꯁꯨ ꯃꯣꯇꯣ ꯀꯦꯁ ꯂꯧꯈꯠꯇꯨꯅ KKLꯒꯤ ꯊꯧꯃꯤ ꯃꯔꯤ, ꯖꯦꯅꯔꯦꯜ ꯁꯦꯀ꯭ꯔꯦꯇꯔꯤ ꯌꯥꯎꯅ ꯐꯥꯒꯠꯈꯤꯕꯒ ꯂꯣꯏꯅꯅ ꯃꯊꯪꯒꯤ ꯅꯨꯃꯤꯠ ꯑꯥꯒꯁ 28ꯗ ꯃꯈꯣꯏꯕꯨ ꯀꯣꯔꯠꯇ ꯄꯨꯊꯣꯛꯂꯒ ꯀꯣꯔꯠꯅ ꯐꯥꯏꯟ ꯊꯤꯍꯟꯕꯒ ꯂꯣꯏꯅꯅ ꯕꯣꯟ ꯗꯥꯎꯟ ꯇꯧꯗꯨꯅ ꯆꯍꯤ ꯑꯃ bond to be good behaviour to government and all citizens ꯍꯥꯏꯕ ꯋꯥꯐꯝ ꯑꯁꯤ ꯃꯦꯟꯇꯦꯟ ꯇꯧꯅꯅꯕ ꯀꯟꯗꯤꯁꯟ ꯊꯝꯂꯕ ꯃꯇꯨꯡꯗ ꯑꯃꯨꯛ ꯍꯟꯅ ꯑꯁꯤꯒꯨꯝꯕ ꯖꯥꯇꯤ ꯀꯥꯡꯂꯨꯞ ꯑꯃꯗ ꯄꯨꯛꯅꯤꯡ ꯅꯨꯡꯉꯥꯏꯍꯜꯂꯣꯏꯗꯕ, ꯄꯤꯁ ꯑꯦꯟ ꯀꯝꯃꯨꯅꯦꯜ ꯍꯥꯔꯃꯣꯅꯤꯗ ꯑꯀꯥꯏꯕ ꯄꯤꯒꯗꯕ ꯚꯤꯗꯤꯑꯣꯁꯤꯡ ꯐꯦꯁꯕꯨꯛ ꯄꯣꯁ, ꯌꯨꯇꯨꯕꯅꯆꯤꯡꯕꯗ ꯑꯃꯠꯇ ꯇꯧꯗꯅꯕ ꯑꯦꯗꯚꯥꯏꯁ ꯄꯤꯔꯕ ꯃꯇꯨꯡꯗ ꯍꯥꯏꯔꯤꯕ KKLꯒꯤ ꯊꯧꯃꯤꯁꯤꯡ ꯑꯗꯨꯅꯁꯨ ꯊꯝꯂꯤꯕ ꯀꯟꯗꯤꯁꯟꯁꯤꯡ ꯑꯗꯨ ꯑꯦꯛꯁꯦꯞ ꯇꯧꯔꯕ ꯃꯇꯨꯡꯗ ꯕꯦꯜ ꯄꯤꯈ꯭ꯔꯦ ꯍꯥꯏꯕ ꯋꯥꯐꯝ ꯑꯄꯨꯟꯕ ꯃꯤꯐꯝ ꯑꯗꯨꯗ ꯊꯝꯂꯛꯈꯤ꯫ ꯃꯤꯐꯝ ꯑꯗꯨꯗ ꯑꯃꯨꯀꯣꯛ ꯑꯃꯁꯨꯡ ꯃꯁꯖꯤꯗ ꯀꯃꯤꯇꯤꯒꯤ ꯃꯥꯡꯗ KKLꯒꯤ ꯊꯧꯃꯤꯁꯤꯡꯗ ꯑꯁꯤꯒꯨꯝꯕ ꯊꯧꯑꯣꯡꯁꯤꯡ ꯃꯇꯨꯡꯗ ꯑꯃꯨꯛ ꯍꯟꯅ ꯇꯧꯗꯅꯕ, ꯂꯣꯏꯅꯅ ꯃꯁꯖꯤꯗꯀꯤ ꯅꯣꯔꯃꯦꯜ ꯐꯪꯁꯅꯤꯡꯁꯤꯡꯗ ꯗꯤꯁꯇꯔꯕ ꯑꯣꯏꯒꯗꯕ ꯊꯕꯛ ꯊꯧꯑꯣꯡꯁꯤꯡ ꯑꯃꯨꯛ ꯍꯟꯅ ꯇꯧꯗꯅꯕ ꯋꯥꯐꯝꯁꯤꯡ ꯏꯟꯁꯇ꯭ꯔꯛꯁꯟ ꯄꯤꯈꯤ꯫ ꯃꯈꯥ ꯇꯥꯅ ꯃꯁꯖꯤꯗ ꯀꯃꯤꯇꯤꯒꯤ ꯃꯥꯏꯀꯩꯗꯒꯤ ꯁꯥꯏꯟ ꯕꯣꯔꯗꯇ ꯑꯋꯥꯠꯄ ꯂꯩꯕ ꯑꯗꯨ ꯑꯊꯨꯕꯗ ꯍꯥꯞꯆꯤꯜꯂꯒꯅꯤ ꯍꯥꯏꯕ ꯋꯥꯐꯝꯁꯤꯡ ꯊꯝꯕꯒ ꯂꯣꯏꯅꯅ ꯃꯈꯥ ꯇꯥꯅ ꯑꯁꯤꯒꯨꯝꯕ ꯃꯤꯁꯑꯟꯗꯔꯁꯇꯦꯟꯗꯤꯡ ꯑꯣꯏꯕ ꯌꯥꯕ ꯊꯕꯛ ꯊꯧꯑꯣꯡꯁꯤꯡ ꯑꯃꯠꯇ ꯆꯠꯊꯗꯅꯕ ꯌꯥꯅꯔꯕ ꯃꯇꯨꯡꯗ ꯁꯗꯔ ꯕꯖꯥꯔ ꯖꯥꯃꯦ ꯃꯁꯖꯤꯗꯀꯤ ꯃꯇꯥꯡꯗ ꯂꯩꯔꯝꯕ ꯏꯁꯨ ꯑꯗꯨ ꯂꯣꯏꯁꯤꯟꯈ꯭ꯔꯦ ꯍꯥꯏꯔꯤ꯫ ꯃꯈꯥ ꯇꯥꯔꯛꯄ ꯑꯇꯣꯞꯄ ꯄꯥꯎ ꯑꯃꯗꯅ ꯁꯟ ꯀꯟꯕꯕꯨ ꯐꯟꯗꯥꯃꯦꯟꯇꯦꯜ ꯔꯥꯏꯠ ꯑꯣꯏꯍꯟꯗꯨꯅ ꯅꯦꯁꯅꯦꯜ ꯑꯦꯅꯤꯃꯦꯜ ꯑꯣꯏꯅ ꯂꯥꯎꯊꯣꯛꯀꯗꯕꯅꯤ꯫ ꯁꯟ ꯍꯥꯠꯄ ꯊꯤꯡꯅꯅꯕ ꯌꯥꯝꯅ ꯏꯇꯤꯍꯥꯁꯤꯛ ꯑꯣꯏꯕ ꯑꯃꯅ ꯁꯥ ꯑꯁꯤꯕꯨ ꯀꯟꯕ ꯍꯥꯏꯕꯁꯤ ꯐꯟꯗꯥꯃꯦꯟꯇꯦꯜ ꯔꯥꯏꯠ ꯑꯣꯏꯍꯟꯗꯨꯅ ꯁꯟꯕꯨ ꯖꯥꯇꯤꯒꯤ ꯁꯥ, ꯅꯦꯁꯅꯦꯜ ꯑꯦꯅꯤꯃꯦꯜ ꯑꯣꯏꯅ ꯂꯥꯎꯊꯣꯛꯅꯅꯕ ꯑꯦꯂꯥꯍꯥꯕꯥꯗ ꯍꯥꯏ ꯀꯣꯔꯠꯅ ꯑꯣꯕꯖꯥꯔꯕꯦꯁꯟ ꯄꯤꯈ꯭ꯔꯦ꯫ ꯋꯥꯐꯝ ꯑꯁꯤ Uttar Pradesh Prevention Act of Low Slaughter Actꯀꯤ ꯃꯈꯥꯗ ꯁꯟ ꯇꯣꯏꯅ ꯍꯥꯠꯄꯒꯤ ꯃꯔꯥꯜꯗ ꯐꯥꯔꯕ ꯅꯨꯄꯥ ꯑꯃꯕꯨ ꯕꯦꯜꯗ ꯊꯥꯗꯣꯛꯅꯅꯕ ꯍꯥꯏꯔꯛꯄ ꯑꯃꯒꯤ ꯑꯄꯤꯜꯗ ꯀꯣꯔꯠ ꯑꯁꯤꯅ ꯔꯤꯖꯦꯛ ꯇꯧꯗꯨꯅ ꯐꯣꯡꯗꯣꯛꯈꯤꯕꯅꯤ꯫ ꯖꯁꯇꯤꯁ ꯁꯦꯈꯔ ꯀꯨꯃꯥꯔ ꯌꯥꯗꯕꯀꯤ ꯁꯤꯡꯒꯜ ꯕꯦꯟꯆ ꯑꯁꯤꯅ ꯍꯥꯏꯈꯤꯕꯗ ꯒꯚꯔꯟꯃꯦꯟꯠꯅ ꯄꯥꯔꯂꯤꯌꯥꯃꯦꯟꯠꯇ ꯁꯟ ꯀꯟꯕꯕꯨ ꯐꯟꯗꯥꯃꯦꯟꯇꯦꯜ ꯔꯥꯏꯠ ꯑꯣꯏꯍꯟꯅꯕ ꯕꯤꯜ ꯑꯃ ꯄꯨꯊꯣꯛꯀꯗꯕꯅꯤ ꯑꯃꯁꯨꯡ ꯅꯦꯁꯅꯦꯜ ꯑꯦꯅꯤꯃꯦꯜ ꯑꯣꯏꯅ ꯂꯥꯎꯊꯣꯛꯀꯗꯕꯅꯤ ꯍꯥꯏꯈꯤ꯫ ꯁꯟꯕꯨ ꯃꯥꯡ ꯇꯥꯛꯅꯅꯕ ꯍꯣꯠꯅꯔꯛꯄꯁꯤꯡꯒꯤ ꯃꯊꯛꯇ ꯗꯟꯗꯤ ꯄꯤꯅꯅꯕ ꯑꯀꯟꯕ ꯂꯣ ꯑꯃ ꯁꯦꯝꯒꯗꯕꯅꯤ ꯍꯥꯏꯈꯤ꯫ ꯄ꯭ꯔꯤꯚꯦꯟꯁꯟ ꯑꯣꯐ ꯂꯣ ꯁ꯭ꯂꯥꯎꯇꯔ ꯑꯦꯛꯀꯤ ꯁꯦꯛꯁꯟ 3, 5 ꯑꯃꯁꯨꯡ 8ꯀꯤ ꯃꯈꯥꯗ ꯆꯥꯔꯖ ꯇꯧꯔꯤꯕ ꯖꯥꯕꯦꯗ ꯀꯧꯕ ꯅꯨꯄꯥ ꯑꯃꯅ ꯕꯦꯜꯗ ꯊꯥꯗꯣꯛꯅꯅꯕ ꯄꯤꯇꯤꯁꯟ ꯑꯗꯨꯕꯨ ꯀꯣꯔꯠ ꯑꯁꯤꯅ ꯔꯤꯖꯦꯛ ꯇꯧꯔꯗꯨꯅ ꯃꯈꯥ ꯇꯥꯅ ꯐꯣꯡꯗꯣꯛꯈꯤꯕꯗ ꯃꯍꯥꯛꯄꯨ ꯕꯦꯜꯗ ꯊꯥꯗꯣꯛꯄ ꯇꯥꯔꯕꯗꯤ ꯁꯃꯥꯖ ꯑꯁꯤꯒꯤ ꯅꯨꯡꯁꯤ ꯆꯥꯟꯅ ꯂꯩꯃꯤꯟꯅꯔꯤꯕ ꯑꯁꯤꯗ ꯁꯣꯛꯀꯅꯤ ꯍꯥꯏꯈꯤ꯫ ꯃꯃꯥꯡꯗ ꯃꯍꯥꯛꯅ ꯍꯥꯏꯖꯔꯤꯕ ꯊꯕꯛ ꯑꯁꯤ ꯀꯌꯥꯔꯛ ꯍꯟꯅ ꯇꯧꯈ꯭ꯔꯕ ꯃꯔꯝꯅ ꯃꯍꯥꯛꯄꯨ ꯕꯦꯜꯗ ꯊꯥꯗꯣꯛꯂꯕꯗꯤ ꯃꯈꯥ ꯇꯥꯅ ꯑꯗꯨꯃꯛ ꯇꯧꯔꯛꯇꯨꯅ ꯁꯃꯥꯖ ꯑꯁꯤꯗ ꯑꯀꯥꯏꯕ ꯊꯣꯛꯍꯟꯒꯅꯤ ꯍꯥꯏꯈꯤ꯫ ꯁꯟꯕꯨ ꯀꯟꯕ ꯑꯃꯗꯤ ꯃꯈꯣꯏꯕꯨ ꯌꯣꯛꯈꯠꯄ ꯍꯥꯏꯕꯁꯤ ꯙꯔꯃ ꯑꯃꯈꯛꯇꯒꯤ ꯅꯠꯇꯦ꯫ ꯁꯟ ꯑꯁꯤ ꯚꯥꯔꯠꯀꯤ ꯀꯜꯆꯔꯅꯤ ꯑꯃꯁꯨꯡ ꯀꯜꯆꯔꯕꯨ ꯀꯟꯕ ꯍꯥꯏꯕꯁꯤ ꯂꯩꯕꯥꯛ ꯑꯁꯤꯗ ꯂꯩꯔꯤꯕ ꯁꯤꯇꯤꯖꯟ ꯈꯨꯗꯤꯡꯃꯛꯀꯤ ꯃꯊꯧꯅꯤ ꯍꯥꯏꯅ ꯀꯣꯔꯠ ꯑꯁꯤꯅ ꯃꯈꯥ ꯇꯥꯈꯤ꯫ ꯄꯟꯕ ꯌꯥꯕꯗꯤ ꯃꯥꯏꯀꯩ ꯀꯌꯥꯗꯒꯤ ꯁꯟ ꯍꯥꯠꯄ ꯊꯤꯡꯅꯅꯕ ꯇꯛꯁꯤꯟꯅꯅꯕ ꯂꯩꯔꯤꯕꯅꯤ꯫ ILP ꯁꯤꯁꯇꯦꯝꯒꯤ ꯁꯣꯐꯠꯋꯦꯌꯔ e-ILP platform ꯍꯧꯗꯣꯛꯈ꯭ꯔꯦ꯫ ꯄꯥꯔꯃꯤꯠ ꯄꯥꯏꯔꯕ ꯃꯤꯑꯣꯏ ꯑꯃꯅ ꯄꯥꯔꯃꯤꯠ ꯃꯇꯝ ꯂꯣꯏꯔꯕ꯭ꯔꯥ, ꯃꯍꯥꯛ ꯑꯃꯨꯛ ꯍꯟꯈ꯭ꯔꯕ꯭ꯔꯥ, ꯃꯈꯥ ꯇꯥꯅ ꯂꯩꯊꯔꯤꯕ꯭ꯔꯥ ꯍꯥꯏꯕꯗꯨ e-ILPꯒ ꯃꯔꯤ ꯂꯩꯅꯅ ꯍꯧꯗꯣꯛꯂꯤꯕ ꯁꯦꯜꯗꯒꯤ ꯂꯥꯏꯅ ꯈꯪꯕ ꯉꯝꯂꯒꯅꯤ, ꯆꯤꯐ ꯃꯤꯅꯤꯁꯇꯔ꯫ ꯃꯅꯤꯄꯨꯔꯗ ꯃꯄꯥꯟꯗꯒꯤ ꯆꯪꯂꯛꯄ ꯅꯟ ꯃꯅꯤꯄꯨꯔꯤ ꯈꯨꯗꯤꯡꯃꯛ ꯃꯣꯅꯤꯇꯔ ꯇꯧꯅꯅꯕ ꯑꯃꯗꯤ ꯄꯥꯔꯃꯤꯠꯀꯤ ꯃꯇꯝ ꯂꯣꯏꯔꯕ ꯃꯤꯑꯣꯏꯁꯤꯡ ꯊꯤꯗꯣꯛꯄꯗ ꯍꯦꯟꯅ ꯂꯥꯏꯍꯟꯅꯅꯕꯒꯤ ꯄꯥꯟꯗꯝꯗ ꯑꯅꯧꯕ ꯊꯧꯔꯥꯡ ꯑꯃ ꯑꯣꯏꯅ ꯄꯨꯊꯣꯛꯄ e-ILP platform ꯑꯁꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯚꯤꯗꯤꯑꯣ ꯀꯟꯐꯔꯦꯟꯁꯤꯡꯒꯤ ꯈꯨꯠꯊꯥꯡꯗ ꯍꯧꯗꯣꯛꯈ꯭ꯔꯦ꯫ ꯏꯟꯅꯔ ꯂꯥꯏꯟ ꯄꯥꯔꯃꯤꯠꯀꯤ ꯆꯠꯅ ꯀꯥꯡꯂꯣꯟ ꯑꯁꯤ ꯃꯊꯧ ꯇꯧꯕꯗ ꯍꯦꯟꯅ ꯀꯨꯞꯊꯅ ꯑꯃꯗꯤ ꯑꯔꯥꯏꯕ ꯃꯑꯣꯡꯗ ꯊꯕꯛ ꯄꯥꯡꯊꯣꯛꯄ ꯌꯥꯅꯅꯕꯒꯤ ꯄꯥꯟꯗꯝꯗ ꯃꯅꯤꯄꯨꯔꯗ ꯕꯦꯁ ꯇꯧꯕ ꯀ꯭ꯌꯨꯕ 10 ꯇꯦꯛꯅꯣꯂꯣꯖꯤ ꯄ꯭ꯔꯥꯏꯚꯦꯠ ꯂꯤꯃꯤꯇꯦꯗꯅ ꯍꯥꯏꯔꯤꯕ e-ILP software ꯑꯁꯤ ꯃꯅꯤꯄꯨꯔ ꯂꯩꯉꯥꯛꯀꯤ IT ꯗꯤꯄꯥꯔꯠꯃꯦꯟꯠꯀꯤ ꯃꯈꯥꯗ ꯗꯤꯕꯂꯞ ꯇꯧꯕꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯕꯁꯅ ꯇꯛꯂꯕ ꯃꯇꯨꯡꯗ ꯂꯝꯕꯤꯒꯤ ꯃꯇꯥꯏꯗ ꯊꯥꯡꯗꯣꯛꯇꯨꯅ ꯊꯝꯂꯝꯕ ꯃꯤꯑꯣꯏ ꯑꯃ ꯁꯤꯔꯦ꯫ ꯏꯝꯐꯥꯜ ꯒꯨꯋꯥꯍꯥꯇꯤ ꯆꯦꯟꯕ ꯕꯁ ꯑꯃꯗ ꯇꯛꯄꯗꯒꯤ ꯃꯤꯑꯣꯏ ꯁꯤꯔꯦ꯫ ꯊꯧꯗꯣꯛ ꯑꯁꯤ ꯉꯔꯥꯡ ꯏꯝꯐꯥꯜꯗꯒꯤ ꯒꯨꯋꯥꯍꯥꯇꯤꯗ ꯆꯠꯄ ꯃꯤꯑꯣꯏ ꯑꯃꯅ ꯁꯦꯛꯃꯥꯏꯗ ꯂꯩꯕ ꯄꯥꯟ ꯍꯣꯇꯦꯜꯗ ꯆꯥꯛ ꯆꯥꯔꯨꯔꯒ ꯊꯧꯔꯛꯄꯗ ꯃꯥꯅ ꯇꯣꯡꯗꯨꯅ ꯂꯥꯛꯄ ꯒꯥꯔꯤ ꯑꯗꯨ ꯊꯧꯈ꯭ꯔꯕꯣꯏ ꯅꯤꯡꯗꯨꯅ ꯕꯁ ꯑꯃꯒꯤ ꯃꯃꯥꯡ ꯊꯪꯕ ꯊꯣꯡꯗ ꯀꯥꯈꯠꯅꯅꯕ ꯍꯣꯠꯅꯕꯗ ꯇꯥꯔꯛꯄꯗꯒꯤ ꯕꯁ ꯑꯗꯨꯅ ꯇꯛꯄꯗꯒꯤ ꯁꯤꯕꯅꯤ ꯍꯥꯏꯔꯤ꯫ ꯕꯁ ꯑꯗꯨꯅ ꯃꯤ ꯑꯃ ꯇꯛꯂꯦ ꯍꯥꯏꯕꯗꯒꯤ ꯈꯨꯗꯛꯇ ꯕꯁ ꯑꯗꯨꯗ ꯇꯣꯡꯕ ꯃꯤꯑꯣꯏ ꯃꯔꯤ ꯃꯉꯥ ꯀꯨꯝꯊꯔꯛꯂꯒ ꯁꯣꯛꯂꯕ ꯃꯤꯑꯣꯏ ꯑꯗꯨ ꯂꯝꯕꯤꯒꯤ ꯃꯇꯥꯏꯗ ꯊꯥꯡꯗꯣꯛꯇꯨꯅ ꯊꯝꯂꯝꯂꯒ ꯕꯁ ꯑꯗꯨ ꯊꯧꯗꯨꯅ ꯆꯠꯈꯤꯕꯅꯤ ꯍꯥꯏꯅ ꯊꯧꯗꯣꯛ ꯑꯗꯨꯕꯨ ꯎꯍꯧꯕ ꯃꯐꯝ ꯑꯗꯨꯒꯤ ꯃꯤꯑꯣꯏꯁꯤꯡꯅ ꯍꯥꯏꯔꯤ꯫ ꯂꯥꯏꯕꯛ ꯊꯤꯕ ꯊꯧꯗꯣꯛ ꯑꯗꯨꯗ ꯂꯩꯈꯤꯗ꯭ꯔꯕ ꯃꯤꯑꯣꯏ ꯑꯗꯨꯒꯤ ꯃꯃꯤꯡꯅ ꯀꯣꯡꯕ ꯎꯆꯦꯛꯀꯣꯟ ꯈꯨꯅꯧꯗꯒꯤ ꯁꯨꯔꯦꯟ ꯁꯥꯡꯕꯝ ꯆꯥꯎꯕ, ꯆꯍꯤ 53, ꯑꯄꯣꯛꯄ ꯂꯩꯈꯤꯗ꯭ꯔꯕ ꯁꯨꯔꯦꯟ ꯁꯥꯡꯕꯝ ꯏꯕꯣꯆꯧ ꯀꯧꯏ꯫ ꯃꯍꯥꯛ ꯉꯔꯥꯡ ꯒꯨꯋꯥꯍꯥꯇꯤ ꯆꯠꯅꯅꯕꯒꯤꯗꯃꯛ ꯏꯝꯐꯥꯜ ꯒꯨꯋꯥꯍꯥꯇꯤ ꯆꯦꯟꯕ ꯕꯁ ꯑꯃꯗ ꯇꯣꯡꯗꯨꯅ ꯂꯥꯛꯄꯅꯤ ꯍꯥꯏꯔꯤ꯫ ꯑꯦꯛꯁ ꯃꯤꯅꯤꯁꯇꯔ ꯖꯥꯗꯕ ꯗꯦꯡꯒꯤ ꯅꯥꯕꯗꯒꯤ ꯂꯩꯈꯤꯗ꯭ꯔꯦ꯫ ꯎꯠꯇꯔ ꯄ꯭ꯔꯗꯦꯁꯀꯤ ꯖꯥꯎꯟꯄꯨꯔꯗ ꯃꯤꯈꯜꯗ ꯃꯥꯏ ꯄꯥꯛꯇꯨꯅ ꯃꯤꯅꯤꯁꯇꯔ ꯑꯣꯏꯈ꯭ꯔꯕ ꯁꯃꯥꯖꯋꯥꯗꯤ ꯄꯥꯔꯇꯤ MPꯒꯤ ꯂꯤꯗꯔ KP ꯖꯥꯗꯕ ꯗꯦꯡꯒꯤ ꯁꯣꯛ ꯁꯤꯟꯗ꯭ꯔꯣꯝ, DSSꯅ ꯃꯔꯝ ꯑꯣꯏꯗꯨꯅ ꯂꯈꯅꯧꯗ ꯂꯩꯈꯤꯗ꯭ꯔꯦ꯫ ꯃꯁꯥꯒꯤ ꯆꯍꯤ 62 ꯁꯨꯔꯕ ꯄꯣꯂꯤꯇꯤꯁꯤꯌꯥꯟ ꯑꯁꯤ ꯍꯧꯈꯤꯕ ꯅꯤꯡꯊꯧꯀꯥꯕ ꯅꯨꯃꯤꯠꯀꯤ ꯅꯨꯃꯤꯗꯥꯡ ꯑꯊꯦꯡꯕꯗ ꯑꯔꯨꯕ ꯐꯤꯕꯝꯗ ꯃꯦꯗꯥꯟꯇꯥ ꯍꯣꯁꯄꯤꯇꯥꯜꯗ ꯑꯦꯗꯃꯤꯠ ꯇꯧꯈꯤ꯫ ꯃꯦꯗꯥꯟꯇꯥꯒꯤ ꯗꯥꯏꯔꯦꯛꯇꯔ ꯗꯣꯛꯇꯔ ꯔꯥꯀꯦꯁ ꯀꯥꯄꯨꯔꯅ ꯍꯥꯏꯈꯤ, ꯗꯦꯡꯒꯤ ꯁꯣꯛ ꯁꯤꯟꯗ꯭ꯔꯣꯝ ꯀꯧꯕ ꯀꯟꯗꯤꯁꯟ ꯑꯃꯗꯒꯤ ꯗꯣꯛꯇꯔ ꯔꯥꯀꯦꯁ ꯀꯨꯃꯥꯔ ꯂꯩꯈꯤꯗ꯭ꯔꯦ꯫ ꯃꯍꯥꯛ ꯃꯜꯇꯤ ꯏꯟꯐ꯭ꯂꯦꯃꯦꯇꯔꯤ ꯔꯦꯁꯄꯣꯟꯁꯀ ꯂꯣꯏꯅꯅ ꯑꯔꯨꯕ ꯐꯤꯕꯝꯗ ꯍꯣꯁꯄꯤꯇꯥꯜꯗ ꯄꯨꯈꯠꯂꯛꯈꯤ꯫ ꯃꯍꯥꯛ ꯈꯨꯗꯛꯇ ꯚꯦꯟꯇꯤꯂꯦꯇꯔ ꯁꯄꯣꯔꯠ ꯄꯤꯈꯤ꯫ ꯃꯍꯥꯛ ꯂꯩꯕꯥꯛꯄꯣꯛꯄ ꯅꯨꯃꯤꯠꯇ ꯂꯩꯈꯤꯗ꯭ꯔꯦ꯫ ꯍꯥꯟꯅꯒꯤ ꯃꯤꯅꯤꯁꯇꯔ ꯑꯁꯤ ꯖꯥꯎꯟꯄꯨꯔꯗ ꯗꯦꯡꯒꯤꯅ ꯅꯥꯔꯦ ꯍꯥꯏꯕꯁꯤ ꯈꯪꯕ ꯉꯝꯗꯨꯅ ꯁꯤꯇꯤ ꯑꯁꯤꯗ ꯂꯥꯏꯅꯥ ꯑꯁꯤꯒꯤ ꯇ꯭ꯔꯤꯠꯃꯦꯟꯠ ꯇꯧꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯂꯣꯈꯥꯗ ꯕꯁ ꯇꯥꯁꯤꯟꯕꯒꯤ ꯊꯧꯗꯣꯛꯇ ꯄꯦꯁꯦꯟꯖꯔ 32 ꯁꯤꯔꯦ, ꯑꯣꯐꯤꯁꯤꯌꯦꯜ꯫ ꯉꯔꯥꯡ ꯑꯌꯨꯛ ꯑꯉꯟꯕꯗ ꯄꯦꯔꯨꯒꯤ ꯆꯤꯡꯒꯤ ꯂꯝꯕꯤ ꯑꯃꯗ ꯄꯦꯁꯦꯟꯖꯔ ꯄꯨꯗꯨꯅ ꯆꯠꯈꯤꯕ ꯕꯁ ꯑꯃ ꯀꯟꯇ꯭ꯔꯣꯜ ꯉꯝꯍꯧꯗꯕꯗꯒꯤ ꯂꯣꯈꯥꯗ ꯇꯥꯁꯤꯟꯕꯒꯤ ꯊꯧꯗꯣꯛꯇ ꯕꯁ ꯑꯗꯨꯗ ꯇꯣꯡꯈꯤꯕ ꯑꯉꯥꯡ ꯑꯅꯤ ꯌꯥꯎꯅ ꯃꯤꯑꯣꯏ 32 ꯁꯤꯔꯦ, ꯑꯗꯨꯒ 20ꯅ ꯑꯁꯣꯛ ꯑꯄꯟ ꯅꯪꯂꯦ ꯍꯥꯏꯅ ꯑꯣꯐꯤꯁꯤꯌꯦꯜꯁꯤꯡꯅ ꯐꯣꯡꯗꯣꯔꯛꯂꯤ꯫ ꯑꯣꯐꯤꯁꯤꯌꯦꯜꯁꯤꯡꯅ ꯐꯣꯡꯗꯣꯔꯛꯈꯤꯕꯒꯤ ꯃꯇꯨꯡ ꯏꯟꯅ, ꯍꯧꯈꯤꯕ ꯅꯨꯃꯤꯠ 4ꯅꯤ ꯑꯁꯤꯗ ꯂꯩꯕꯥꯛ ꯑꯁꯤꯗ ꯕꯁ ꯑꯦꯛꯁꯤꯗꯦꯟꯠꯀꯤ ꯊꯧꯗꯣꯛ ꯑꯍꯨꯝꯂꯛ ꯊꯣꯛꯈ꯭ꯔꯦ꯫ ꯂꯤꯃꯥꯒꯤ ꯅꯣꯡꯄꯣꯛ ꯊꯪꯕ ꯁꯔꯨꯛꯇ ꯀꯤꯂꯣꯃꯤꯇꯔ 60ꯔꯣꯝ ꯆꯠꯂꯒ ꯂꯩꯕ ꯀꯥꯔꯦꯇꯔꯥ ꯁꯦꯟꯇ꯭ꯔꯦꯜ ꯔꯣꯗ ꯑꯁꯤ ꯌꯥꯝꯅ ꯈꯨꯕ ꯃꯔꯝꯅ ꯆꯠꯊꯣꯛ ꯆꯠꯁꯤꯟ ꯇꯧꯕꯗ ꯈꯨꯗꯣꯡꯆꯥꯗꯕ ꯀꯌꯥ ꯃꯥꯌꯣꯛꯅꯔꯤ꯫ ꯊꯧꯗꯣꯛ ꯑꯁꯤꯒ ꯃꯔꯤ ꯂꯩꯅꯅ ꯄꯨꯂꯤꯁ ꯀꯃꯥꯟꯗꯔ ꯀꯦꯁꯔ ꯀꯦꯚꯜꯇꯦꯁꯅ ꯐꯣꯡꯗꯣꯛꯈꯤꯕꯗ, ꯉꯔꯥꯡ ꯊꯣꯛꯈ꯭ꯔꯤꯕ ꯊꯧꯗꯣꯛ ꯑꯗꯨ ꯌꯥꯝꯅꯃꯛ ꯂꯥꯏꯕꯛ ꯊꯤꯕꯅꯤ꯫ ꯁꯤꯈ꯭ꯔꯕꯁꯤꯡ ꯑꯗꯨꯒꯤ ꯃꯅꯨꯡꯗ ꯁꯨꯞꯅꯒꯤ ꯆꯍꯤ 3 ꯈꯛꯇ ꯉꯥꯏꯔꯤꯕ ꯅꯨꯄꯤ ꯃꯆꯥ ꯑꯃꯁꯨꯡ ꯆꯍꯤ 6 ꯈꯛꯇ ꯁꯨꯕꯗ ꯉꯥꯏꯔꯤꯕ ꯅꯨꯄꯥ ꯃꯆꯥ ꯑꯃ ꯌꯥꯎꯔꯤ꯫ ꯕꯁ ꯑꯗꯨ ꯄꯨꯟꯅ ꯄꯦꯁꯦꯟꯖꯔ 63 ꯄꯨꯔꯒ ꯆꯠꯈꯤꯕꯅꯤ꯫ ꯕꯁ ꯑꯦꯛꯁꯤꯗꯦꯟꯠ ꯊꯣꯛꯄꯒꯤ ꯄꯥꯎ ꯍꯦꯛ ꯐꯪꯕꯒ ꯄꯨꯂꯤꯁ ꯇꯤꯝ ꯑꯃꯗꯤ ꯔꯦꯁꯀ꯭ꯌꯨ ꯋꯥꯔꯀꯔꯁꯤꯡ ꯃꯐꯝ ꯑꯗꯨꯗ ꯆꯪꯁꯤꯟꯗꯨꯅ ꯃꯤ ꯀꯟꯕꯒꯤ ꯊꯕꯛ ꯑꯀꯟꯕ ꯃꯑꯣꯡꯗ ꯆꯠꯊꯔꯤ꯫ ꯑꯃꯔꯣꯝꯗ ꯕꯁ ꯑꯦꯛꯁꯤꯗꯦꯟꯠ ꯑꯗꯨ ꯗ꯭ꯔꯥꯏꯚꯔꯒꯤ ꯆꯦꯛꯁꯤꯟꯗꯕꯅꯤ ꯍꯥꯏꯅ ꯄꯨꯂꯤꯁ ꯀꯃꯥꯟꯗꯔ ꯑꯁꯤꯅ ꯐꯣꯡꯗꯣꯔꯛꯄꯒ ꯂꯣꯏꯅꯅ ꯑꯈꯨꯕ ꯂꯝꯕꯤ ꯑꯗꯨꯗ ꯀꯥ ꯍꯦꯟꯅ ꯌꯥꯡꯅ ꯁ꯭ꯄꯤꯗꯇ ꯗ꯭ꯔꯥꯏꯚꯔ ꯑꯗꯨꯅ ꯒꯥꯔꯤ ꯊꯧꯔꯛꯈꯤꯕꯅꯤ ꯍꯥꯏꯔꯤ꯫ ꯑꯦꯛꯇꯤꯚꯤꯁ ꯑꯃꯗꯤ ꯑꯦꯛꯁ ꯂꯦꯖꯤꯁꯂꯦꯆꯔꯁꯤꯡ ꯖꯦꯜꯗ ꯊꯥꯖꯤꯟꯈ꯭ꯔꯦ꯫ ꯍꯧꯈꯤꯕ ꯀꯨꯝꯖꯥ 2019ꯗ ꯍꯣꯡꯀꯣꯡꯗ ꯆꯠꯊꯈꯤꯕ ꯑꯦꯟꯇꯤ ꯒꯚꯔꯟꯃꯦꯟꯠ ꯄ꯭ꯔꯣꯇꯦꯁ ꯑꯃꯗ ꯑꯆꯧꯕ ꯊꯧꯗꯥꯡ ꯂꯧꯈꯤ ꯍꯥꯏꯅ ꯃꯔꯥꯜ ꯁꯤꯔꯗꯨꯅ ꯗꯦꯃꯣꯀ꯭ꯔꯦꯁꯤ ꯑꯦꯛꯇꯤꯚꯤꯁ ꯇꯔꯦꯠ ꯑꯃꯁꯨꯡ ꯍꯣꯡꯀꯣꯡꯒꯤ ꯍꯥꯟꯅꯒꯤ ꯂꯦꯖꯤꯁꯂꯦꯆꯔ ꯈꯔ ꯍꯣꯡꯀꯣꯡ ꯑꯣꯊꯣꯔꯤꯇꯤꯅ ꯖꯦꯜꯗ ꯊꯥꯖꯤꯟꯈ꯭ꯔꯦ ꯍꯥꯏꯔꯦ꯫ ꯉꯁꯤ ꯑꯣꯊꯣꯔꯤꯇꯤꯅ ꯖꯦꯜꯗ ꯊꯥꯖꯤꯟꯈ꯭ꯔꯕꯁꯤꯡ ꯑꯗꯨꯒꯤ ꯃꯅꯨꯡꯗ ꯁꯤꯚꯤꯜ ꯍ꯭ꯌꯨꯃꯦꯟ ꯔꯥꯏꯠꯁ ꯐ꯭ꯔꯟꯠ, CSRAꯒꯤ ꯍꯥꯟꯅꯒꯤ ꯀꯟꯚꯦꯅꯔ ꯐꯤꯒꯣ ꯆꯥꯟ, League of Social Democrat political ꯄꯥꯔꯇꯤꯒꯤ ꯔꯥꯐꯦꯜ ꯋꯣꯡ ꯑꯃꯁꯨꯡ ꯑꯦꯚꯦꯔꯤ NG ꯍꯥꯟꯅꯒꯤ ꯂꯦꯖꯤꯁꯂꯦꯆꯔꯁꯤꯡ ꯁꯤꯗ ꯍꯣꯛ, ꯌꯣꯡ ꯁꯣꯝ, ꯑꯜꯕꯔꯠ ꯍꯣꯛ ꯑꯃꯁꯨꯡ ꯂꯤꯌꯣꯡ ꯀꯣꯛ ꯈꯨꯡ ꯌꯥꯎꯔꯤ꯫ ꯍꯥꯏꯔꯤꯕ ꯃꯤꯑꯣꯏꯁꯤꯡ ꯑꯁꯤ ꯍꯣꯡꯀꯣꯡꯗ ꯂꯣꯡ ꯍꯤꯌꯔ ꯍꯥꯏꯔꯒ ꯈꯪꯅꯔꯤ꯫ ꯃꯈꯣꯏꯗ ꯄꯤꯈ꯭ꯔꯤꯕ ꯖꯦꯜꯒꯤ ꯐꯥꯗꯣꯛ ꯑꯁꯤ ꯊꯥ 11ꯗꯒꯤ 16 ꯐꯥꯎꯕ ꯑꯣꯏꯔꯕ ꯌꯥꯏ꯫ ꯃꯈꯣꯏꯗ ꯁꯤꯔꯛꯂꯤꯕ ꯃꯔꯥꯜꯁꯤꯡ ꯑꯗꯨ ꯌꯨꯝꯐꯝ ꯌꯥꯎꯗꯕꯅꯤ ꯍꯥꯏꯅ ꯃꯈꯣꯏꯅ ꯐꯣꯡꯗꯣꯛꯈꯤꯕꯒ ꯂꯣꯏꯅꯅ ꯀꯨꯝꯖꯥ 2019ꯒꯤ ꯑꯣꯛꯇꯣꯕꯔ 20ꯗ ꯆꯪꯁꯤꯟꯈꯤꯕ ꯈꯣꯡꯖꯪ ꯑꯗꯨꯒ ꯃꯈꯣꯏꯒ ꯍꯤꯔꯝ ꯑꯃꯠꯇ ꯃꯔꯤ ꯂꯩꯅꯗꯦ ꯍꯥꯏꯅ ꯐꯣꯡꯗꯣꯛꯈ꯭ꯔꯕꯁꯨ ꯑꯣꯊꯣꯔꯤꯇꯤꯅ ꯃꯈꯣꯏꯒꯤ ꯋꯥ ꯇꯥꯕꯒꯤ ꯃꯍꯨꯠꯇ ꯖꯦꯜꯒꯤ ꯐꯥꯗꯣꯛ ꯑꯗꯨ ꯄꯤꯈꯤꯕꯅꯤ꯫ ꯃꯈꯥ ꯇꯥꯔꯛꯄ ꯑꯇꯣꯞꯄ ꯄꯥꯎ ꯑꯃꯗꯅ, US super power ꯑꯣꯏꯗ꯭ꯔꯦ꯫ ꯑꯐꯒꯥꯅꯤꯁꯇꯥꯟꯗ ꯆꯍꯤ 20 ꯍꯦꯟꯅ ꯃꯤꯑꯣꯠ ꯃꯤꯅꯩ ꯆꯠꯊꯗꯨꯅ ꯂꯩꯔꯝꯕ USꯀꯤ ꯂꯥꯟꯃꯤꯁꯤꯡ ꯃꯈꯣꯏꯒꯤ ꯄꯥꯟꯗꯝ ꯃꯄꯨꯡ ꯐꯥꯅ ꯐꯪꯕ ꯉꯝꯗꯅ ꯃꯔꯩꯕꯥꯛꯇ ꯍꯟꯈ꯭ꯔꯦ꯫ ꯃꯁꯤꯒ ꯂꯣꯏꯅꯅ ꯑꯃꯦꯔꯤꯀꯥꯅ ꯑꯐꯒꯥꯅꯤꯁꯇꯥꯟꯗ ꯃꯄꯨꯡ ꯐꯥꯅ ꯃꯥꯏꯊꯤꯕ ꯅꯪꯈ꯭ꯔꯦ꯫ ꯃꯥꯂꯦꯝꯗ USꯅ ꯁꯨꯄꯔ ꯄꯥꯋꯔ ꯑꯃ ꯑꯣꯏꯕꯒꯤ ꯊꯥꯛꯇꯨ ꯉꯁꯤꯗꯤ ꯂꯩꯇ꯭ꯔꯦ ꯍꯥꯏꯅ ꯖꯩꯁ-ꯏ-ꯃꯣꯍꯝꯃꯗꯀꯤ ꯂꯨꯆꯤꯡꯕ ꯃꯧꯂꯥꯅꯥ ꯃꯁꯨꯗ ꯑꯖꯍꯔꯅ ꯐꯣꯡꯗꯣꯛꯈ꯭ꯔꯦ꯫ ꯃꯍꯥꯛꯀꯤ ꯑꯣꯟꯂꯥꯏꯟ ꯃꯦꯒꯥꯖꯤꯟ ꯑꯃ ꯑꯣꯏꯔꯤꯕ ꯑꯟ ꯅꯨꯔꯗ ꯃꯍꯥꯛꯅ ꯋꯥꯐꯝ ꯑꯁꯤ ꯐꯣꯡꯗꯣꯛꯂꯗꯨꯅ ꯑꯐꯒꯥꯅꯤꯁꯇꯥꯟꯗ ꯇꯥꯂꯤꯕꯥꯟꯅ ꯃꯥꯏ ꯄꯥꯛꯄ ꯐꯪꯈꯤꯕ ꯑꯗꯨꯕꯨꯁꯨ ꯇꯔꯥꯝꯅ ꯑꯣꯛꯈ꯭ꯔꯦ꯫ ꯃꯇꯝ ꯑꯃꯗ USSRꯒꯤ ꯂꯥꯟꯃꯤꯁꯤꯡꯕꯨ ꯃꯨꯖꯥꯍꯤꯗꯤꯟꯁꯤꯡꯅ ꯑꯐꯒꯥꯅꯤꯁꯇꯥꯟꯗ ꯃꯥꯏꯊꯤꯕ ꯄꯤꯈ꯭ꯔꯕ ꯃꯇꯨꯡꯗ ꯂꯩꯕꯥꯛ ꯑꯗꯨ ꯃꯆꯦꯠ ꯀꯌꯥ ꯊꯣꯛꯅ ꯀꯥꯏꯈꯤ ꯍꯥꯏꯅꯁꯨ ꯃꯍꯥꯛꯀꯤ ꯁ꯭ꯇꯦꯠꯃꯦꯟꯠ ꯑꯗꯨꯗ ꯄꯟꯈꯤ꯫ ꯃꯔꯛ ꯑꯁꯤꯗ ꯍꯧꯖꯤꯛ ꯉꯥꯏꯍꯥꯛꯀꯤ ꯃꯃꯥꯡꯗ ꯐꯪꯈꯤꯕ ꯄꯥꯎꯗ ꯉꯁꯤ ꯃꯅꯤꯄꯨꯔꯗ ꯃꯤꯑꯣꯏ 299 ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯂꯣꯏꯅꯅ ꯂꯥꯏꯆꯠ ꯑꯁꯤꯗꯒꯤ ꯃꯤꯑꯣꯏ ꯇꯔꯨꯛꯅ ꯂꯩꯈꯤꯗ꯭ꯔꯦ꯫ ꯉꯁꯤ ꯂꯩꯈꯤꯗꯕ ꯃꯈꯣꯏ ꯇꯔꯨꯛ ꯑꯁꯤ ꯊꯥꯔꯒ ꯀꯣꯚꯤꯗ-19ꯅ ꯁꯤꯍꯟꯈꯤꯕ ꯃꯅꯤꯄꯨꯔꯒꯤ ꯑꯄꯨꯟꯕ ꯃꯁꯤꯡ 1790 ꯌꯧꯈ꯭ꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫